ꯄꯣꯛ ꯅꯠꯇ꯭ꯔꯥ? ꯑꯗꯔꯣ? ꯉꯥꯅꯨ ꯂꯥꯛꯑꯦ꯫ ꯌꯥꯎꯁꯪ ꯃꯅꯨꯡꯁꯦ ꯑꯩꯈꯣꯏ ꯑꯟꯗ꯭ꯔꯣꯗꯤ ꯄꯨꯡꯆꯤꯛ ꯆꯤꯛꯑꯦ꯫ ꯍꯥꯏ ꯃꯌꯥꯝ, ꯉꯁꯤꯗꯤ ꯕ꯭ꯂꯣꯛ ꯃꯆꯥ ꯑꯃ ꯅꯝꯒꯦ꯫ ꯕ꯭ꯂꯣꯛꯁꯦ ꯑꯇꯩꯒꯤ ꯅꯠꯇꯦ, ꯑꯩꯈꯣꯏꯒꯤ ꯌꯥꯎꯁꯪꯒꯤ ꯃꯔꯨꯞ ꯍꯥꯏꯗ ꯑꯩꯈꯣꯏ ꯏꯃꯥꯟꯅꯕ, ꯑꯩꯈꯣꯏ ꯇꯤꯝ ꯑꯃ ꯂꯩꯌꯦꯕꯀꯣ, ꯑꯩꯈꯣꯏ ꯃꯤ 14ꯔ 5ꯔ ꯑꯗꯨꯃꯥꯏꯅ ꯁꯨꯏꯌꯦ꯫ ꯑꯗꯨꯒꯤ ꯑꯩꯈꯣꯏ ꯉꯁꯤ ꯄꯨꯟꯒꯅꯦꯕꯀꯣ꯫ ꯑꯗꯨ ꯄꯨꯟꯕꯒꯤ ꯚꯤꯗꯤꯑꯣ ꯃꯆꯥ ꯑꯃ ꯁꯨꯝ ꯂꯧꯔꯛꯀꯦ꯫ ꯑꯗꯨ ꯃꯌꯥꯝ ꯌꯦꯡꯃꯤꯟꯅꯔꯁꯦ꯫ ꯍꯧꯖꯤꯛ ꯌꯨꯝꯗꯩꯗꯤ ꯊꯣꯛꯇ꯭ꯔꯤ, ꯍꯧꯖꯤꯛ ꯌꯨꯝꯗꯩ ꯊꯣꯛꯑꯅꯤ, ꯑꯗꯨꯒ ꯃꯊꯪ ꯃꯊꯪ ꯑꯗꯨꯝ ꯂꯧꯔꯛꯑꯒꯦ꯫ Long time no see. ꯑꯩꯈꯣꯏ ꯏꯇꯥꯎ ꯑꯃꯁꯨ ꯂꯩꯔꯦ꯫ ꯁꯤ ꯂꯩꯔꯦ ꯑꯩꯈꯣꯏ ꯀꯥꯡꯕꯨ꯫ ꯁꯤ ꯑꯩꯈꯣꯏ ꯚꯩꯌꯥ ꯀꯕꯤ ꯂꯩꯔꯦ꯫ ꯀꯃꯥꯏꯅ ꯇꯧꯕꯅꯣ ꯅꯣꯏꯗꯨꯕꯣ? ꯀꯩꯅꯣ, ꯅꯪꯗꯨ ꯚꯤꯗꯤꯑꯣ ꯇꯧꯔꯤꯕ? ꯍꯥ? ꯑꯁ, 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 ꯆꯣꯡꯉꯦ, ꯆꯣꯡꯉꯦ꯫ ꯑꯩꯈꯣꯏ ꯚꯥꯏꯒ ꯏꯕꯥꯅꯤ ꯑꯩꯈꯣꯏꯒꯤ ꯂꯧꯕꯨꯛꯇ ꯀꯣꯕꯤꯒ ꯍꯋꯥꯏ ꯊꯔꯥꯛꯀ ꯍꯦꯛꯄ ꯆꯠꯂꯤ, ꯎꯇꯤꯒꯤ꯫ ꯁ꯭ꯋꯥꯏ ꯋꯥꯏꯁꯤꯅ ꯑꯟꯗ꯭ꯔꯣ ꯃꯃꯥꯡ ꯂꯩꯀꯥꯏꯗꯨꯅꯤꯀꯣ꯫ ꯁꯤ ꯖꯒꯥꯁꯤ ꯃꯃꯥꯡ ꯂꯩꯀꯥꯏꯒꯤ ꯃꯦꯟ ꯔꯣꯗꯇꯤ ꯅꯠꯇ꯭ꯔꯦ, ꯁꯤꯅ ꯃꯈꯥꯔꯣꯝꯗ ꯍꯥꯏꯇꯥꯔꯦ꯫ ꯁꯤꯒꯤ ꯆꯠꯂꯤꯕ ꯀꯦꯅꯦꯜ ꯄꯔꯦꯡꯁꯤ ꯁꯤ ꯁꯨꯝ ꯀꯨꯝꯃꯒꯅꯦ, ꯁ꯭ꯋꯥꯏꯗꯅꯦ ꯑꯩꯈꯣꯏ ꯂꯧꯕꯨꯛ ꯂꯩꯕꯗꯣ꯫ ꯑꯧ꯫ ꯁꯤ ꯂꯝꯕꯤꯁꯦ ꯑꯩꯈꯣꯏ ꯑꯟꯗ꯭ꯔꯣꯒꯤ ꯂꯥꯏ ꯍꯔꯥꯎꯕ ꯃꯇꯝꯗ ꯑꯩꯈꯣꯏ ꯑꯟꯗ꯭ꯔꯣ ꯅꯠꯇꯕ ꯍꯥꯏꯇꯥꯔꯦꯀꯣ, ꯑꯗꯨꯅ ꯃꯣꯏꯅ ꯆꯠꯊꯣꯛ ꯆꯠꯁꯤꯟ ꯇꯧꯅꯕ ꯂꯝꯕꯤꯅꯦꯕꯀꯣ꯫ ꯑꯩꯈꯣꯏ ꯑꯟꯗ꯭ꯔꯣꯒꯤ ꯈꯨꯜ ꯃꯅꯨꯡ ꯐꯥꯎꯗꯕ ꯂꯝꯕꯤ ꯍꯥꯏꯇꯥꯔꯦ꯫ ꯑꯩꯈꯣꯏ ꯈꯨꯜꯒꯤ ꯃꯇꯥꯏꯗ ꯆꯠꯅꯕ꯫ ꯂꯧꯕꯨꯛ ꯌꯧꯔꯛꯂꯦ꯫ ꯎꯇꯤꯒꯤ ꯍꯋꯥꯏ ꯁ꯭ꯋꯥꯏꯗꯩ ꯈꯔ ꯍꯦꯛꯑꯅꯤ, ꯑꯗꯨꯒ ꯁꯤꯗ ꯀꯣꯕꯤ ꯃꯆꯥ ꯑꯃꯅꯤ ꯂꯦꯜꯂꯒ ꯆꯠꯈ꯭ꯔꯅꯤ꯫ ꯐꯗꯤꯒꯣꯝ ꯈꯔ ꯍꯦꯛꯂꯦ꯫ ꯁꯦ, ꯄꯨꯂꯞ ꯄꯥꯏꯔꯣ꯫ ꯁꯤꯗ ꯀꯣꯕꯤ ꯑꯅꯤ ꯑꯃ ꯌꯥꯎꯔꯦ, ꯊꯥꯖꯤꯟꯈ꯭ꯔꯣ ꯑꯗꯨꯝ꯫ ꯀꯣꯕꯤ ꯑꯅꯤ ꯑꯃ ꯌꯥꯎꯔꯦ, ꯑꯗꯣ ꯍꯋꯥꯏ ꯌꯥꯎꯔꯦ꯫ ꯌꯥꯔꯦ, ꯆꯠꯂꯁꯤ꯫ ꯌꯥꯎꯁꯪ ꯃꯅꯨꯡꯁꯦ ꯑꯩꯈꯣꯏ ꯑꯟꯗ꯭ꯔꯣꯗꯤ ꯄꯨꯡꯆꯤꯛ ꯆꯤꯛꯑꯦ꯫ ꯑꯕꯦꯔ ꯇꯩꯅꯕꯤ ꯈꯣꯠꯅꯕꯤ ꯑꯝꯇ ꯂꯩꯇꯦ꯫ ꯑꯁ, ꯑꯉꯥꯡ ꯃꯆꯥ ꯃꯌꯥꯝꯁꯤ ꯁꯤ ꯖꯒꯥ ꯀꯥꯞꯅ ꯂꯩꯔꯦ꯫ ꯀꯥꯞꯄꯣ! ꯄꯥꯟꯗꯦ! ꯍꯣꯏ, ꯍꯣꯏ꯫ ꯑꯩꯈꯣꯏ ꯄꯨꯜꯂꯨꯗꯣꯏ ꯃꯐꯝꯁꯦ ꯆꯤꯛꯄꯗꯅꯦ, ꯃꯤꯒ ꯇꯥꯗꯕ ꯃꯐꯝꯗ, ꯃꯤ ꯀꯅꯥꯝꯇ ꯇꯥꯗꯕ ꯃꯐꯝꯗ ꯍꯥꯏꯇꯥꯔꯦ꯫ ꯁꯤ ꯁꯨꯝ ꯆꯠꯂꯒ, ꯑꯁꯤ ꯁꯨꯝ ꯆꯠꯂꯒ ꯆꯤꯡꯁꯤ ꯔꯥꯎꯟ ꯀꯣꯏꯗꯣꯏꯅꯦꯕ꯫ ꯃꯐꯝꯁꯦ ꯌꯥꯝ ꯊꯤ ꯐꯖꯕꯅꯦ꯫ ꯌꯧꯔꯛꯂꯦ, ꯌꯧꯔꯛꯂꯦ꯫ ꯁꯤ ꯃꯐꯝꯗ ꯇꯧꯔꯅꯤ꯫ ꯑꯆꯤꯛꯄꯁꯤꯗ꯫ ꯁꯤ ꯃꯥꯏꯀ꯭ꯔꯣꯐꯣꯟ ꯇꯣꯡꯕꯁꯦ꯫ ꯀꯩ, ꯁꯦ, ꯁꯦ꯫ ꯃꯥꯏꯀ꯭ꯔꯣꯐꯣꯟ ꯇꯣꯡꯕ꯫ ꯌꯧꯕꯒ ꯏꯁꯩ ꯁꯛꯇ ꯌꯥꯝ ꯇꯧꯋꯦ꯫ ꯁꯦ, ꯎꯠꯂꯛꯀꯦꯁꯦ꯫ ꯁꯤꯗ ꯑꯃ ꯂꯩꯔꯦ꯫ ꯁ꯭ꯋꯥꯏꯗ ꯑꯃ ꯂꯩꯔꯦ꯫ ꯁ꯭ꯋꯥꯏꯗ ꯑꯃ ꯂꯩꯔꯦ꯫ ꯁꯤꯗ ꯑꯩꯈꯣꯏꯒꯤ ꯃꯦꯖꯔ ꯇꯣꯝꯕ ꯂꯩꯔꯦ꯫ ꯁꯤꯅ ꯀꯅꯥꯅꯣ? ꯁꯤꯗꯤ ꯚꯣꯂꯤꯕꯣꯜ ꯁ꯭ꯇꯥꯔꯅꯤ ꯁꯤꯅ꯫ ꯀꯩꯅꯣ, ꯅꯕꯥꯅꯤꯈꯛ ꯋꯥꯔꯤ ꯁꯥꯟꯅꯗꯕ ꯑꯩꯗꯤ꯫ ꯁꯤꯅ ꯀꯅꯥꯅꯣ? ꯉꯁꯥꯏ ꯄ꯭ꯔꯥꯏꯚꯦꯠ ꯁꯥꯟꯅ꯫ ꯑꯣ꯫ ꯁꯤꯗꯅ ꯑꯩꯈꯣꯏ ꯗꯥꯗꯥ ꯌꯥꯏꯃ ꯂꯩꯔꯦ꯫ ꯁꯤꯗꯅ ꯑꯩꯈꯣꯏꯒꯤ ꯄ꯭ꯔꯦꯝꯀꯨꯃꯥꯔ ꯂꯩꯔꯦ꯫ ꯁꯤꯗꯅ ꯑꯩꯈꯣꯏꯒꯤ ꯇꯣꯝꯕ꯫ ꯋꯥꯔꯤ ꯃꯆꯦꯠ ꯑꯃ ꯍꯥꯏꯔꯨ ꯌꯥꯗꯧ ꯅꯠꯇꯦ ꯑꯗꯨꯗ꯫ ꯁꯤꯗ ꯇꯣꯝꯕ꯫ ꯇꯣꯝꯕ ꯉꯥꯏꯔꯦꯗ ꯉꯁꯤꯗꯤ꯫ ꯌꯥꯔꯦ, ꯌꯥꯔꯦ, ꯌꯥꯔꯦ꯫ ꯇꯣꯝꯕ ꯉꯥꯏꯔꯦ꯫ ꯇꯣꯝꯕ ꯑꯦꯂꯥꯁ ꯀꯥꯏꯀꯨ꯫ ꯑꯣ, ꯀꯥꯏꯀꯨ꯫ ꯁꯤꯗ ꯇꯣꯝꯕ꯫ ꯁꯤꯗ ꯇꯣꯝꯕ꯫ ꯑꯃꯨꯛ ꯌꯥꯎꯗꯦ꯫ ꯁꯥꯕ ꯑꯃ, ꯑꯅꯤꯒ ꯃꯄꯤ ꯑꯃꯒ꯫ ꯁꯤꯅ ꯀꯩꯅꯣꯒꯤꯅꯦ, ꯎꯇꯤꯒꯤ ꯍꯋꯥꯏ꯫ ꯈꯣꯏ꯫ ꯉꯥꯅꯨ ꯃꯇꯨ ꯐꯣꯏꯕ ꯍꯧꯔꯦ꯫ ꯐꯥꯖꯜꯂꯨ ꯄꯣ꯫ ꯏꯕꯣꯆꯧꯕ ꯎꯇꯤ ꯅꯪ ꯄꯣꯝꯗꯣꯏꯔꯣ? ꯇꯧꯔꯣ, ꯇꯧꯔꯣ꯫ ꯅꯪ ꯁꯦꯝꯒꯦꯔꯥ? ꯈꯥꯏꯔꯣ, ꯀꯛꯄꯤꯔꯛꯑꯒꯦ ꯑꯩ꯫ ꯁꯤꯅ ꯎꯇꯤꯅꯦ꯫ ꯍꯋꯥꯏꯁꯦ ꯂꯣꯏ ꯍꯥꯞꯆꯤꯜꯂꯣ ꯌꯥꯗ꯭ꯔꯣ? ꯀꯣꯟꯅ ꯍꯥꯞꯇꯣꯏꯔꯣ? ꯁꯤꯅ ꯉꯥꯅꯨ ꯊꯣꯡꯅꯕ꯫ ꯑꯃꯗꯤ ꯃꯥꯏꯀ꯭ꯔꯣꯐꯣꯟ ꯀꯣꯜ ꯂꯩꯈ꯭ꯔꯦ꯫ ꯇꯥꯔꯝꯃꯦ꯫ ꯉꯥꯅꯨꯗꯨ ꯁꯦꯝꯕ ꯂꯣꯏꯗꯕꯩꯅꯤꯅꯦ꯫ ꯀꯩꯅꯣ ꯍꯣꯌꯥꯏꯁꯤꯗꯤ ꯀꯩꯅꯣ? ꯃꯨꯟꯗ꯭ꯔꯤꯕ ꯊꯝꯃꯣꯕ꯫ ꯍꯥꯞꯆꯤꯜꯂꯣ, ꯍꯥꯞꯆꯤꯜꯂꯣ꯫ ꯎꯇꯤꯒꯤ ꯊꯨꯝ ꯍꯥꯞꯆꯤꯜꯂꯣ꯫ ꯌꯥꯝ ꯌꯥꯛꯅꯤꯀꯣ꯫ ꯌꯦꯡ ꯍꯥꯝꯃꯨꯀꯣ꯫ ꯎꯇꯤ ꯊꯨꯝ ꯇꯪꯒꯦ꯫ ꯄꯣꯛ ꯅꯠꯇ꯭ꯔꯥ ꯑꯃꯨꯛ? ꯃꯥ ꯃꯅꯤꯡ꯫ ꯌꯦꯡꯉꯣ, ꯌꯦꯡꯉꯣ꯫ ꯍꯥꯎꯔꯕ? ꯍꯥꯎꯔꯝꯅꯤ ꯎꯇꯤꯗꯤ꯫ ꯏꯟꯁꯥꯡ ꯊꯣꯡꯕ ꯍꯧꯗꯧꯔꯦ꯫ ꯁꯤ ꯂꯩꯔꯦ꯫ ꯁꯤꯅ ꯉꯥꯅꯨꯅꯦ꯫ ꯁꯤ ꯎꯇꯤꯗꯤ ꯃꯨꯜꯂꯦ꯫ ꯌꯥꯝꯗꯤ ꯁꯪꯗ꯭ꯔꯦ, ꯎꯇꯤꯁꯤ ꯁꯪꯅꯕ ꯀꯩꯅꯣ ꯌꯥꯝ ꯌꯥꯎꯗ꯭ꯔꯕ ꯑꯗꯨꯒꯤ꯫ ꯊꯥꯗꯔꯣ꯫ ꯉꯥꯅꯨ ꯂꯥꯛꯑꯦ꯫ ꯃꯔꯤꯡ ꯏꯁꯩꯅꯦ ꯁꯤꯅ, ꯆꯥꯛ ꯆꯥꯗ꯭ꯔꯤꯉꯩꯗ ꯆꯥꯛ ꯆꯪꯅꯕ ꯉꯥꯏꯍꯥꯛ ꯆꯣꯡꯕ꯫ ꯑꯩꯈꯣꯏ ꯏꯇꯥꯎ ꯀꯣꯍꯦꯟꯁꯝꯒꯤ ꯏꯁꯩꯅꯦ꯫ ꯍꯥꯎꯗꯣꯏꯅꯦꯗ꯫ ꯊꯨꯝꯇꯪ ꯌꯥꯗ꯭ꯔꯤꯕꯣ? ꯊꯨꯝ ꯍꯥꯞꯄꯗ ꯉꯥꯏꯔꯤ ꯚꯥꯏ꯫ ꯊꯨꯝ ꯍꯥꯞꯄꯗ ꯉꯥꯏꯔꯤ꯫ ꯃꯆꯨ ꯍꯥꯞꯇ꯭ꯔꯤ꯫ ꯃꯆꯨꯗꯨ ꯑꯗꯨꯝ ꯍꯥꯞꯆꯤꯟꯈꯣ꯫ ꯉꯧꯈꯥꯏꯕꯗ ꯍꯥꯞꯄꯗꯤ ꯀꯩꯁꯨ ꯇꯧꯔꯣꯏ꯫ ꯂꯣꯀꯦꯁꯟꯗꯤ ꯑꯁ ꯂꯩꯇ꯭ꯔꯕꯤꯅꯦꯍꯦ ꯁꯤꯗꯤ꯫ ꯆꯥꯝꯊꯣꯛꯄꯤꯔꯣꯀꯣ ꯑꯗꯨ꯫ ꯑꯗꯨ ꯆꯥꯝꯊꯣꯔꯛꯑꯣꯀꯣ, ꯈꯥꯕꯩꯗꯨ, ꯇꯥꯏꯒꯔ꯫ ꯈꯥꯕꯩꯗꯨ ꯆꯥꯝꯊꯣꯔꯛꯑꯣꯀꯣ꯫ ꯀꯣꯟꯅ ꯂꯦꯝꯃꯅꯤꯕ, ꯀꯣꯟꯅ ꯅꯨꯡꯗꯥꯡꯗ ꯂꯦꯝꯃ꯫ ꯍꯥꯞꯆꯤꯜꯂꯣ꯫ ꯑꯣꯜꯂꯛꯀꯦ, ꯉꯥꯏꯈꯣ꯫ ꯉꯁꯥꯏ ꯊꯝꯃꯣꯕ, ꯁꯤ ꯊꯝꯃꯣꯕ꯫ ꯐꯖꯔꯦꯍꯦ, ꯃꯆꯨꯁꯤꯗꯤ꯫ ꯑꯉꯥꯡꯕ ꯌꯥꯎ, ꯍꯪꯒꯥꯝꯄꯥꯟ ꯌꯥꯎ꯫ ꯆꯥꯏꯁꯤꯜꯂꯣ, ꯆꯥꯏꯁꯤꯜꯂꯣ, ꯆꯥꯏꯁꯤꯜꯂꯣ꯫ ꯉꯔꯥꯒꯨꯝꯕ ꯑꯃ ꯄꯥꯏꯔꯛꯑꯝꯅꯤ꯫ ꯌꯥꯏꯅꯕ꯫ ꯑꯗꯩ ꯀꯣꯟꯅ ꯌꯥꯏ ꯌꯥꯅꯤ꯫ ꯍꯧꯖꯤꯛ ꯊꯨꯝ ꯇꯪꯕꯒꯤ ꯁ꯭ꯇꯦꯖ ꯌꯧꯁꯤꯜꯂꯛꯇꯧꯔꯦ꯫ ꯉꯥꯏꯍꯥꯛꯇꯤ ꯋꯥꯠꯂꯤ꯫ ꯉꯥꯏꯍꯥꯛꯇꯤ ꯋꯥꯠꯂꯤ꯫ 30%ꯗꯤ ꯌꯧꯁꯤꯜꯂꯛꯂꯦ꯫ 50% ꯍꯦꯛ ꯌꯧꯕꯒ ꯊꯨꯝ ꯇꯪꯉꯅꯤ꯫ ꯑꯗꯒꯤ ꯃꯍꯤ ꯍꯥꯞꯄꯒ, ꯃꯍꯤ ꯌꯥꯝ ꯍꯥꯞꯄꯣꯏ꯫ ꯀꯪꯅ ꯑꯗꯨꯝ ꯉꯧꯔꯒ ꯇꯧꯒꯅꯤ꯫ ꯃꯤꯗꯗ ꯂꯩꯔꯝꯅꯤ ꯅꯨꯡꯗꯥꯡꯗꯗꯤ꯫ ꯃꯑꯣꯡ ꯇꯥꯔꯛꯂꯦ, ꯃꯑꯣꯡ ꯇꯥꯔꯛꯂꯦ꯫ ꯃꯍꯤ ꯍꯥꯞꯄꯣ, ꯃꯍꯤ ꯍꯥꯞꯄꯣ, ꯃꯍꯤ ꯍꯥꯞꯄꯣ꯫ ꯌꯥꯔꯦ, ꯌꯥꯔꯦ, ꯌꯥꯔꯦ꯫ ꯁꯤꯅ ꯊꯨꯝ ꯇꯪꯕꯒꯤ ꯀꯣꯠꯊꯕ꯫ ꯍꯥꯎꯗꯤ ꯍꯥꯎꯔꯦ ꯐꯖꯅ꯫ ꯁꯤꯅ ꯑꯩꯈꯣꯏ ꯆꯥꯛ ꯇꯣꯛꯄ ꯂꯣꯏꯔꯒ ꯊꯥꯕꯜ ꯉꯥꯏꯍꯥꯛ ꯆꯣꯡꯕ꯫ ꯁꯤꯒꯤ ꯏꯁꯩꯁꯤꯅ ꯑꯩꯈꯣꯏ ꯃꯔꯤꯡ ꯏꯆꯤꯜ ꯏꯅꯥꯎꯁꯤꯡꯒꯤ ꯏꯁꯩꯅꯤ꯫ ꯆꯥꯛ ꯆꯥꯕꯁꯨ ꯂꯣꯏꯁꯤꯟꯈ꯭ꯔꯦ꯫ ꯑꯩꯈꯣꯏ ꯍꯧꯖꯤꯛ ꯌꯨꯝꯗ ꯍꯟꯗꯧꯔꯦ꯫ ꯍꯜꯂꯅꯤ ꯌꯨꯝꯗ꯫ ꯌꯨꯝ ꯍꯜꯂꯛꯑꯦ꯫ ꯉꯁꯤꯒꯤ ꯑꯣꯏꯅꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯑꯗꯨ ꯅꯦꯛꯁ ꯚꯤꯗꯤꯑꯣꯗ ꯑꯃꯨꯛ ꯊꯦꯡꯅꯔꯁꯤ ꯃꯌꯥꯝ꯫ ꯚꯤꯗꯤꯑꯣ ꯂꯧꯕ ꯃꯇꯝꯗ ꯁꯣꯏꯕ ꯂꯥꯟꯕ ꯌꯥꯎꯔꯁꯨ ꯑꯄꯪꯕ ꯅꯆꯥ ꯅꯅꯥꯎꯁꯤꯡꯅ ꯈꯜꯂꯒ ꯉꯥꯛꯄꯤꯌꯨ꯫